ꯉꯁꯤꯗꯤ ꯑꯩ ꯃꯌꯥꯝꯗ ꯁꯥꯖꯠ ꯈꯣꯡꯊꯥꯡꯗ ꯆꯪꯈꯣꯟꯕ, ꯑꯗꯨꯛꯀꯤ ꯃꯇꯤꯛ ꯍꯩꯁꯤꯡꯕ ꯀꯩꯁꯥꯜ ꯑꯃꯒꯤ ꯌꯥꯝ ꯅꯨꯡꯁꯤꯕ, ꯊꯃꯣꯏꯗ ꯌꯥꯎꯁꯤꯟꯅ ꯄꯥꯜꯍꯟꯕ ꯉꯝꯕ ꯋꯥꯔꯤ ꯑꯃꯈꯛ ꯂꯤꯖꯔꯛꯀꯦ꯫ ꯊꯃꯣꯏ ꯁꯣꯛꯅ ꯄꯨꯛꯅꯤꯡ ꯅꯨꯡꯁꯤꯕ ꯋꯥꯔꯤꯅꯤ꯫ ꯂꯣꯏꯐꯥꯎ ꯇꯥꯃꯤꯟꯅꯁꯤ꯫ 1893, ꯃꯦꯛꯁꯤꯀꯣꯒꯤ ꯑꯋꯥꯡ ꯊꯪꯕ ꯁꯔꯨꯛꯇ ꯂꯩꯕ ꯀꯔꯝꯄꯣ ꯍꯥꯏꯔꯤꯕ ꯃꯐꯝꯁꯤꯗꯩꯗ ꯂꯣꯕꯣ ꯀꯧꯕ ꯑꯆꯧꯕ ꯎꯠ ꯃꯆꯨꯒꯤ ꯀꯩꯁꯥꯜ ꯑꯃꯈꯛ ꯂꯩꯔꯝꯃꯤ꯫ ꯃꯐꯝꯗꯨꯒꯤ ꯁꯟꯁꯦꯟꯕ ꯑꯃꯗꯤ ꯌꯥꯎꯁꯦꯟꯕꯁꯤꯡꯅ ꯂꯣꯕꯣ ꯑꯃꯗꯤ ꯃꯍꯥꯛꯀꯤ ꯄꯦꯛ, ꯍꯥꯏꯗꯤ ꯃꯍꯥꯛꯀꯤ ꯀꯥꯡꯕꯨ ꯑꯗꯨꯕꯨ ꯌꯥꯝ ꯃꯨꯟꯅ ꯈꯪꯂꯝꯃꯤ꯫ ꯃꯈꯣꯏ ꯃꯉꯥꯅ ꯁꯥꯕ ꯃꯣꯏꯒꯤ ꯄꯦꯛ ꯑꯁꯤꯒꯤ ꯂꯨꯆꯤꯡꯕꯁꯤ ꯂꯣꯕꯣꯅꯤ꯫ ꯃꯍꯧꯁꯥꯅ ꯂꯣꯕꯣꯒꯨꯝꯕ ꯑꯆꯧꯕ ꯀꯩꯁꯥꯜ ꯑꯃꯅ ꯂꯨꯆꯤꯡꯕ ꯄꯦꯛꯁꯤ ꯃꯈꯣꯏ ꯃꯁꯤꯡ ꯌꯥꯝꯒꯟꯕꯅꯤ, ꯑꯗꯨꯕꯨ ꯂꯣꯕꯣꯒꯤꯗꯤ ꯁꯨꯞꯅꯩ ꯃꯈꯣꯏ ꯃꯉꯥꯗꯅꯤ꯫ ꯑꯗꯨꯕꯨ ꯃꯈꯣꯏ ꯃꯉꯥꯈꯛ ꯑꯣꯏꯖꯔꯒꯁꯨ ꯂꯣꯕꯣꯒꯤ ꯀꯥꯡꯕꯨ ꯑꯁꯤꯗꯤ ꯃꯈꯣꯏ ꯑꯉꯛꯄ ꯐꯪꯅ ꯅꯨꯡꯁꯤꯅꯩ ꯑꯃꯗꯤ ꯑꯉꯛꯄ ꯐꯪꯅꯁꯨ ꯂꯤꯡꯖꯦꯜ ꯃꯥꯟꯅꯩ꯫ ꯆꯍꯤ 5ꯒꯤ ꯃꯃꯥꯡꯗꯒꯤ ꯌꯥꯎꯁꯦꯟꯕꯁꯤꯡꯅ ꯂꯣꯕꯣꯒꯤ ꯀꯥꯡꯕꯨꯗꯒꯤ ꯑꯃꯇꯪ ꯑꯣꯏꯔꯁꯨ ꯍꯥꯠꯄ ꯉꯝꯂꯕꯗꯤ ꯍꯥꯏꯗꯨꯅ ꯌꯥꯝ ꯀꯟꯅ ꯂꯨꯝꯗꯨꯅ ꯂꯥꯛꯈꯤꯕꯅꯤ꯫ ꯑꯗꯨꯕꯨ ꯃꯥꯏ ꯄꯥꯛꯄꯗꯤ ꯉꯝꯗ ꯑꯔꯦꯝꯕꯗ ꯇꯥꯔꯒ ꯂꯥꯛꯂꯤ꯫ ꯅꯣꯡꯃꯒꯤ ꯁꯟꯕꯤ ꯑꯃꯃꯝ ꯁꯨꯝ ꯁꯠꯈꯤꯕ ꯑꯗꯨꯅ ꯆꯍꯤ 5ꯗꯨꯗꯗꯤ ꯄꯨꯟꯅ ꯁꯟꯕꯤ 2000ꯔꯣꯝꯗꯤ ꯃꯈꯣꯏꯒꯤ ꯈꯌꯥꯠꯇ ꯇꯥꯈ꯭ꯔꯕꯅꯤ꯫ ꯃꯈꯣꯏꯅ ꯑꯁꯣꯟ ꯑꯅꯥ ꯅꯠꯇ꯭ꯔꯒ ꯑꯍꯜ ꯑꯣꯏꯔꯕ ꯁꯟꯁꯤꯡꯕꯨꯁꯨ ꯈꯛ ꯁꯣꯛꯂꯝꯗꯦ꯫ ꯁꯟꯂꯨꯞ ꯑꯃꯗꯒꯤ ꯈ꯭ꯋꯥꯏꯗꯒꯤ ꯃꯁꯥ ꯐꯕ, ꯈ꯭ꯋꯥꯏꯗꯒꯤ ꯐꯖꯕ ꯑꯗꯨꯗꯅꯤ ꯃꯈꯣꯏꯅ ꯈꯜꯂꯒ ꯃꯤꯇ꯭ꯔꯪꯒꯤ ꯃꯇꯧꯒꯨꯝ ꯅꯨꯡꯇꯤꯒꯤ ꯑꯃꯃꯝ ꯁꯠꯂꯤꯕ꯫ ꯅꯣꯡꯃ ꯑꯍꯤꯡ ꯑꯃꯈꯛꯇꯤ ꯂꯣꯕꯣꯒꯤ ꯀꯥꯡꯕꯨꯗꯨ ꯌꯥꯎ ꯁꯠꯄ ꯂꯥꯛꯈꯤ꯫ ꯅꯣꯡꯃꯒꯤ ꯆꯥꯅꯕ ꯑꯃꯅꯤ ꯁꯠꯂꯒ ꯑꯗꯨꯝ ꯍꯟꯈ꯭ꯔꯗꯧꯗꯨꯗ ꯑꯄꯪꯕ ꯌꯥꯎꯒꯤ ꯍꯧꯅꯕꯤ ꯃꯃꯥꯡ ꯊꯪꯕ ꯑꯃꯅ ꯆꯦꯟꯈꯤꯕ ꯃꯥꯏꯀꯩꯗ ꯃꯔꯤ ꯃꯔꯤ ꯇꯨꯡꯏꯜꯂꯒ ꯆꯦꯟꯈꯤꯕꯤꯗꯨ ꯇꯧꯈꯤ꯫ ꯃꯁꯤꯗꯒꯤ ꯍꯥꯃꯦꯡ ꯈꯔ ꯌꯥꯎꯅ ꯄꯨꯟꯅ ꯌꯥꯎ 250ꯔꯣꯝ ꯃꯥꯡꯈꯤ꯫ ꯈꯨꯟꯖꯥꯁꯤꯡꯅ ꯅꯨꯃꯤꯠ ꯀꯌꯥꯅꯤ ꯆꯪꯅ ꯊꯤ ꯍꯨꯝꯕꯒꯤ ꯊꯕꯛ ꯆꯠꯊꯈꯤ, ꯑꯗꯨꯕꯨ ꯑꯁꯤꯕ ꯅꯠꯇꯅ ꯑꯍꯤꯡꯕ ꯑꯃꯠꯇ ꯐꯪꯈꯤꯗꯦ꯫ ꯊꯧꯗꯣꯛꯁꯤꯒꯤ ꯃꯇꯨꯡ ꯈꯨꯟꯖꯥꯁꯤꯡꯅ ꯋꯥꯔꯦꯞꯅꯗꯨꯅ ꯂꯣꯕꯣꯒꯤ ꯃꯀꯣꯛ ꯀꯛꯂꯒ ꯄꯨꯔꯛꯄ ꯉꯝꯕ ꯃꯤꯑꯣꯏꯗ ꯗꯣꯂꯔ 1000ꯒꯤ ꯃꯅꯥ ꯄꯤꯒꯅꯤ ꯍꯥꯏꯅ ꯂꯥꯎꯊꯣꯔꯛꯈꯤ꯫ ꯗꯣꯂꯔ 1000 ꯍꯥꯏꯕꯁꯤ ꯃꯇꯝ ꯑꯗꯨꯗꯗꯤ ꯌꯥꯝ ꯑꯆꯧꯕ ꯁꯦꯟꯐꯝ ꯑꯃꯅꯤ꯫ ꯏꯟꯗꯤꯌꯥꯒꯤ premier sports and gaming platform ꯃꯣꯁꯄ꯭ꯂꯦꯒꯤ ꯃꯔꯝꯗ ꯈꯪꯃꯤꯟꯅꯁꯤ꯫ ꯍꯟꯗꯛꯀꯤ IPL ꯑꯁꯤꯗ ꯂꯥꯏꯕꯛꯄꯨ ꯂꯩꯔꯒꯗꯤ ꯔꯨꯄꯤꯁ 5 ꯀ꯭ꯔꯣꯔ ꯐꯥꯎ ꯊꯣꯏꯕ ꯌꯥꯕꯒꯤ ꯈꯨꯗꯣꯡꯆꯥꯕ ꯑꯃ ꯃꯣꯁꯄ꯭ꯂꯦꯅ ꯄꯨꯗꯨꯅ ꯂꯥꯛꯂꯤ꯫ ꯁ꯭ꯄꯣꯔꯠꯁꯇ 100% ꯗꯤꯄꯣꯖꯤꯠ ꯕꯣꯅꯁ ꯄꯤꯕꯅ ꯑꯗꯣꯝꯒꯤ ꯗꯤꯄꯣꯖꯤꯠ ꯈꯨꯗꯛꯇ ꯗꯕꯜ ꯑꯣꯏꯍꯜꯂꯤ꯫ ꯃꯣꯁꯄ꯭ꯂꯦꯒꯤ ꯑꯦꯞ ꯗꯥꯎꯟꯂꯣꯗ ꯇꯧꯕ ꯑꯃꯗꯤ ꯐꯦꯁꯕꯨꯛꯇ ꯐꯤꯗꯕꯦꯛ ꯁꯦꯌꯔ ꯇꯧꯕꯒꯤꯁꯨ ꯔꯨꯄꯤꯁ 200 200 ꯐꯪꯍꯜꯂꯤ꯫ ꯐ꯭ꯔꯦꯟꯗꯁꯤꯡꯗ ꯔꯤꯐꯔ ꯇꯧꯕꯒꯤꯁꯨ ꯔꯨꯄꯤꯁ 1200 ꯐꯥꯎ ꯂꯦꯝꯅ ꯑꯗꯨꯝ ꯐꯪꯍꯜꯂꯤ꯫ ꯄ꯭ꯔꯣꯃꯣ ꯀꯣꯗ LUCKY150 ꯁꯤꯖꯤꯟꯅꯕ ꯃꯇꯝꯗ ꯑꯦꯛꯁꯇ꯭ꯔꯥ 150 ꯑꯃꯒꯁꯨ ꯐꯪꯒꯅꯤ꯫ ꯁ꯭ꯋꯥꯏꯁꯤꯗ ꯑꯗꯨꯝ ꯑꯗꯣꯝꯒꯤ ꯁꯥꯟꯅꯍꯧꯅꯕ ꯔꯨꯄꯤꯁ 300ꯇꯤ ꯂꯩꯔꯕꯅꯤ꯫ ꯃꯣꯁꯄ꯭ꯂꯦꯗꯒꯤ ꯑꯗꯣꯝꯒꯤ ꯃꯣꯕꯥꯏꯜꯗ ꯍꯟꯗꯛꯀꯤ IPL ꯃꯦꯠꯆꯁꯤꯡ HD ꯀ꯭ꯋꯥꯂꯤꯇꯤꯗ ꯐ꯭ꯔꯤꯗ ꯂꯦꯝꯅ ꯌꯦꯡꯕꯁꯨ ꯌꯥꯍꯜꯂꯤ꯫ ꯃꯁꯤꯗ ꯃꯌꯥꯝꯅ ꯌꯥꯝ ꯄꯥꯝꯅꯔꯤꯕ ꯊꯣꯏꯕ ꯂꯥꯏꯕ ꯑꯦꯚꯤꯌꯦꯇꯔ ꯒꯦꯝꯁꯨ ꯌꯥꯎꯔꯤ꯫ ꯑꯄꯥꯝꯕꯁꯤꯡ ꯄꯤꯟ ꯀꯃꯦꯟꯠꯇꯒꯤ ꯔꯦꯖꯤꯁꯇꯔ ꯇꯧꯕꯤꯕ ꯌꯥꯒꯅꯤ꯫ ꯃꯣꯁꯄ꯭ꯂꯦꯒ ꯂꯣꯏꯅꯅ ꯍꯟꯗꯛꯀꯤ IPL ꯑꯁꯤ ꯁꯔꯨꯛ ꯌꯥꯕꯤꯌꯨ꯫ Let the games begin. ꯅꯣꯡꯃꯁꯨ ꯌꯥꯎꯁꯟꯕ ꯅꯨꯄꯥ ꯑꯃꯅ ꯂꯣꯕꯣꯒꯤ ꯀꯥꯡꯕꯨꯅ ꯁꯟꯕꯤ ꯑꯃ ꯃꯆꯦꯠ ꯃꯆꯦꯠ ꯁꯦꯠꯇꯨꯅ ꯆꯥꯕ ꯎꯔꯝꯃꯤ꯫ ꯅꯨꯄꯥꯁꯤꯅ ꯅꯨꯡ ꯂꯪꯁꯤꯟꯗꯨꯅ ꯇꯥꯜꯂꯝꯃꯤ꯫ ꯂꯃꯟ ꯈꯨꯝꯅꯤꯡꯕꯅ ꯈꯣꯏꯁꯥꯎꯅꯔꯕ ꯅꯨꯄꯥꯁꯤꯅ ꯁꯥ ꯑꯁꯤꯕꯗꯨ ꯃꯆꯦꯠ ꯃꯆꯦꯠ ꯀꯛꯊꯠꯂꯒ ꯍꯨ ꯍꯥꯞꯆꯤꯜꯂꯒ ꯊꯝꯃꯝꯈꯤ, ꯍꯨꯒꯤ ꯂꯥꯡ ꯊꯥꯛꯂꯝꯈꯤ꯫ ꯃꯊꯪꯒꯤ ꯅꯨꯃꯤꯠꯇ ꯅꯨꯄꯥꯗꯨ ꯑꯁꯥꯎꯕꯅ ꯑꯃꯨꯛꯀ ꯍꯦꯟꯅ ꯃꯃꯥꯏ ꯃꯃꯤꯠ ꯃꯅꯥꯀꯣꯡ ꯄꯨꯡꯉꯥꯡ ꯉꯥꯡꯁꯤꯜꯍꯟꯈꯤ꯫ ꯂꯝꯕꯥ ꯂꯩꯇ ꯃꯔꯧꯁꯤꯡ ꯂꯩꯕ ꯂꯣꯕꯣꯒꯤ ꯊꯧꯁꯤꯜꯅꯤ꯫ ꯍꯨ ꯇꯩꯕ ꯁꯥ ꯃꯆꯦꯠꯁꯤꯡꯗꯨ ꯁꯨꯡꯁꯣꯛ ꯁꯣꯛꯂꯝꯗ ꯃꯅꯥꯛꯇ ꯎꯠ ꯆꯥꯏꯅꯕ, ꯑꯄꯪꯕ ꯁꯤꯅꯕ ꯍꯨ ꯇꯩꯔꯕ ꯁꯥ ꯃꯆꯦꯠ ꯈꯔ ꯊꯝꯂꯝꯕꯗꯨ ꯑꯣꯏꯅ ꯆꯥꯔꯝꯈꯤ, ꯃꯗꯨꯇꯃꯛ ꯆꯥꯔꯝꯈꯤ꯫ ꯁꯟꯁꯦꯟꯕꯗꯨꯗ ꯅꯪꯅ ꯆꯜꯂꯤꯕ ꯄꯥꯎꯈꯣꯡꯗꯨ ꯐꯣꯡꯕꯤꯔꯕꯅꯤ ꯍꯥꯏꯕꯒꯤ ꯃꯇꯥꯅꯤ꯫ ꯃꯇꯝ ꯈꯔꯒꯤ ꯃꯇꯨꯡꯗꯗꯤ ꯂꯣꯕꯣ ꯍꯥꯠꯄ ꯉꯝꯕ ꯃꯤꯗ ꯄꯤꯒꯗꯕ ꯂꯥꯎꯊꯣꯛꯂꯝꯕ ꯃꯅꯥꯗꯨꯁꯨ ꯆꯥꯎꯈꯠꯂꯛꯈꯤ꯫ ꯑꯗꯨꯅ ꯇꯦꯛꯁꯁꯇꯒꯤ ꯍꯦꯟꯔꯤ ꯀꯧꯕ ꯁꯥꯗꯥꯟꯕ ꯑꯃꯁꯨ ꯃꯁꯤꯒꯤ ꯃꯅꯥꯁꯤ ꯄꯥꯝꯕꯗꯒꯤ ꯀꯔꯝꯄꯣꯗ ꯂꯣꯕꯣ ꯍꯥꯠꯄ ꯊꯨꯡꯂꯈꯤ꯫ ꯃꯥꯅ ꯂꯥꯛꯄꯗ ꯁꯒꯣꯜ, ꯅꯣꯡꯃꯩ ꯑꯃꯗꯤ ꯀꯩꯁꯥꯜ ꯇꯥꯟꯕꯗ ꯁꯤꯖꯤꯟꯅꯕ ꯋꯨꯜꯐ ꯍꯥꯎꯟ ꯍꯥꯏꯔꯤꯕ ꯍꯨꯏꯁꯤ ꯁꯪꯒꯨ ꯑꯃꯒꯁꯨ ꯄꯨꯔꯛꯈꯤ꯫ ꯃꯔꯝꯗꯝ ꯇꯦꯛꯁꯁꯇꯗꯤ ꯀꯩꯁꯥꯜꯁꯤ ꯃꯥꯅ ꯏꯇꯠ ꯇꯠꯇꯅ ꯑꯗꯨꯝ ꯍꯥꯠꯄ ꯁꯥ ꯑꯃ ꯑꯣꯏꯕꯅ ꯂꯣꯕꯣꯁꯨ ꯃꯥꯅ ꯌꯥꯝ ꯂꯥꯏꯅ ꯍꯥꯠꯄ ꯉꯝꯒꯅꯤ ꯍꯥꯏꯕꯒꯤ ꯊꯥꯖꯕ ꯑꯃꯒ ꯂꯣꯏꯅꯅ ꯃꯥ ꯂꯥꯛꯈꯤꯕꯅꯤ꯫ ꯑꯌꯨꯛ ꯑꯉꯟꯕꯗ ꯍꯦꯟꯔꯤ ꯃꯔꯦꯡ ꯃꯅ ꯅꯣꯡꯃꯩ ꯑꯃ ꯊꯥꯡꯒꯠ ꯃꯥꯒꯤ ꯍꯨꯏꯁꯤꯡ ꯑꯗꯨꯒ ꯂꯣꯕꯣ ꯊꯤꯕ ꯊꯣꯔꯛꯈꯤ꯫ ꯍꯨꯏꯁꯤꯡ ꯑꯗꯨꯅ ꯃꯅꯝ ꯁꯨꯠꯁꯨꯠ ꯅꯝ ꯈꯣꯡꯒꯨꯜ ꯂꯤꯕ ꯍꯧꯔꯛꯈꯤ꯫ ꯍꯦꯟꯔꯤ ꯑꯊꯥꯞꯄꯗꯒꯤ ꯂꯣꯕꯣꯒꯤ ꯀꯥꯡꯕꯨ ꯎꯔꯛꯂꯝꯃꯤ꯫ ꯑꯗꯨꯕꯨ ꯀꯩꯁꯥꯜꯒꯤ ꯅꯤꯡꯊꯧꯔꯦꯜ ꯍꯥꯏꯅꯁꯨ ꯈꯪꯅꯕ ꯍꯩꯁꯤꯡꯂꯕ ꯂꯣꯕꯣ ꯑꯃꯁꯨꯡ ꯃꯍꯥꯛꯀꯤ ꯀꯥꯡꯕꯨ ꯂꯥꯏꯒꯤ ꯁꯛꯇꯤꯒꯨꯝ ꯅꯥꯔꯛ ꯃꯣꯡꯁꯣꯡ ꯑꯗꯨꯗ ꯃꯥꯡꯈꯤꯕꯗꯒꯤ ꯑꯃꯨꯛ ꯍꯟꯅ ꯎꯕ ꯐꯪꯈꯤꯗꯦ꯫ ꯅꯨꯃꯤꯠ ꯃꯌꯨꯝ ꯆꯪꯈ꯭ꯔꯦ꯫ ꯂꯥꯏꯕꯛ ꯊꯤꯕꯗꯤ ꯍꯦꯟꯔꯤꯒꯤ ꯍꯨꯏ ꯁꯪꯒꯨꯗꯨꯗꯒꯤ ꯁꯨꯞꯅꯒꯤ ꯍꯨꯏ ꯇꯔꯨꯛꯈꯛ ꯍꯤꯡꯅ ꯍꯜꯂꯛꯈꯤ꯫ ꯍꯦꯟꯔꯤ ꯃꯈꯥ ꯇꯥꯅ ꯂꯣꯕꯣ ꯊꯤꯕ ꯃꯥ ꯑꯅꯤꯔꯛꯇꯪꯒ ꯆꯠꯂꯝꯈꯤ꯫ ꯑꯗꯨꯕꯨ ꯃꯥꯒꯤ ꯁꯒꯣꯜ ꯑꯗꯨꯁꯨ ꯁꯤꯖꯤꯜꯂꯛꯄꯗꯒꯤ ꯅꯤꯡꯕ ꯀꯥꯏꯅ ꯃꯔꯝꯗꯝ ꯇꯦꯛꯁꯁꯇ ꯍꯟꯈꯤ꯫ ꯇꯣꯉꯥꯟ ꯇꯣꯉꯥꯟꯕ ꯃꯐꯝ ꯀꯌꯥꯗꯒꯤ ꯂꯣꯕꯣꯒꯤꯗꯃꯛ ꯁꯥꯗꯥꯟꯕ ꯀꯌꯥ ꯑꯃ ꯂꯥꯛꯈꯤ꯫ ꯑꯗꯨꯕꯨ ꯃꯈꯣꯏ ꯄꯨꯝꯕꯗꯣ ꯍꯦꯟꯔꯤꯒꯤ ꯗꯁꯥꯗꯨ ꯇꯥꯔꯒ ꯍꯟꯈꯤꯕ ꯉꯥꯛꯇꯅꯤ꯫ ꯃꯃꯩꯊꯪꯗ ꯗꯁꯥ ꯇꯥꯕ ꯌꯥꯕ ꯇꯥꯃꯜꯂꯕ ꯈꯨꯟꯖꯥ ꯑꯃꯅ ꯂꯣꯕꯣ ꯍꯥꯠꯇꯕ ꯌꯥꯗꯦ ꯆꯞ ꯌꯨꯡꯅ ꯂꯦꯞꯈꯤ꯫ ꯃꯥꯅ ꯃꯇꯝꯗꯨꯒꯤ ꯀꯩꯁꯥꯜ ꯐꯥꯕ ꯑꯃꯗꯤ ꯍꯥꯠꯄꯗ ꯈ꯭ꯋꯥꯏꯗꯒꯤ ꯃꯃꯤꯡ ꯆꯠꯂꯕ ꯁꯥꯗꯥꯟꯕ ꯑꯔꯅꯦꯁ ꯊꯣꯝꯁꯟ ꯁꯦꯇꯟ ꯍꯥꯏꯔꯤꯕ ꯁꯥꯗꯥꯟꯕ ꯑꯁꯤ ꯊꯑꯣꯏꯅ ꯑꯇꯇꯥꯏ ꯁꯦꯜ ꯊꯤꯔꯒ ꯅꯦꯛꯈꯤ꯫ ꯐꯥꯎꯔꯕ ꯁꯥꯗꯥꯟꯕ ꯑꯁꯤ ꯀꯔꯝꯄꯨꯔꯗ ꯊꯨꯡꯂꯈꯤ꯫ ꯑꯍꯥꯟꯕꯗ ꯁꯥꯗꯥꯟꯕ ꯑꯁꯤꯅ ꯃꯐꯝꯁꯤ ꯀꯣꯏꯅ ꯆꯠꯇꯨꯅ ꯌꯦꯡꯁꯤꯜꯂꯝꯃꯤ, ꯅꯩꯅꯔꯝꯃꯤ꯫ ꯁꯒꯣꯜ ꯇꯣꯡꯗꯨꯅ, ꯅꯣꯡꯃꯩ ꯄꯥꯏꯗꯨꯅ ꯅꯠꯇ꯭ꯔꯒ ꯍꯨꯏ ꯁꯤꯖꯤꯟꯅꯔꯒ ꯆꯠꯊꯕ ꯁꯤꯀꯥꯔ ꯃꯍꯩ ꯌꯥꯜꯂꯣꯏ ꯍꯥꯏꯕꯒꯤ ꯊꯥꯖꯕ ꯂꯩꯕꯗꯒꯤ ꯃꯃꯤꯡ ꯆꯠꯂꯕ ꯁꯥꯗꯥꯟꯕ ꯑꯁꯤꯅ ꯃꯈꯜ ꯃꯈꯜꯒꯤ ꯍꯨ ꯑꯃꯗꯤ ꯂꯥꯡ ꯁꯤꯖꯤꯟꯅꯗꯨꯅ ꯂꯣꯕꯣ ꯍꯥꯠꯅꯕ ꯍꯥꯟꯅ ꯍꯣꯠꯅꯔꯛꯈꯤ꯫ ꯆꯌꯣꯜ 2 ꯍꯧꯖꯤꯟꯈꯤ, ꯑꯗꯨꯕꯨ ꯃꯥꯒꯤ ꯂꯥꯂꯣꯡꯁꯤꯡ ꯑꯗꯨꯗꯤ ꯑꯃꯠꯇ ꯃꯍꯩ ꯆꯥꯗ꯭ꯔꯤ꯫ ꯍꯨ ꯇꯩꯕ ꯁꯥꯗꯣꯡꯗꯨ ꯃꯤꯍꯤꯡ ꯃꯅꯝ ꯅꯝꯗꯅꯕꯅꯤ, ꯆꯤꯡꯅꯗꯅꯕꯅꯤꯗꯅ ꯃꯥꯅ ꯁꯥꯗꯨ ꯂꯦꯟꯕꯗ ꯐꯥꯎ ꯈꯨꯠ ꯃꯣꯖꯥꯀ ꯎꯞꯄꯒ ꯙꯥꯇꯨꯒꯤ ꯊꯥꯡꯒꯤ ꯃꯍꯨꯠꯇ ꯃꯌꯥ ꯊꯧꯕ ꯎꯆꯦꯠ ꯑꯃꯅ ꯐꯥꯎ ꯂꯦꯜꯂꯒ ꯍꯣꯠꯅꯖꯈ꯭ꯔꯤꯕꯅꯤ꯫ ꯑꯗꯨꯕꯨ ꯃꯕꯨꯙꯤ ꯃꯆꯤꯟ ꯇꯨꯝꯕ ꯂꯣꯕꯣ ꯆꯪꯁꯤꯜꯂꯛꯇꯨꯅ ꯃꯅꯝ ꯐꯥꯎ ꯅꯝꯂꯛꯈꯤꯗꯦ꯫ ꯁꯥꯗꯣꯡꯁꯤꯡꯗꯨꯗ ꯃꯤꯠꯆꯤꯅ ꯈꯥꯅ ꯑꯗꯨꯝ ꯌꯦꯡꯂꯝꯂꯒ ꯍꯟꯈ꯭ꯔꯤꯕꯅꯤ꯫ ꯑꯃꯨꯛꯇꯤ ꯂꯣꯕꯣꯅ ꯃꯥꯃꯛ ꯉꯥꯏꯔꯦ ꯈꯟꯖꯔꯤꯕ ꯁꯥꯗꯥꯟꯕ ꯑꯗꯨ ꯄꯔꯥ ꯑꯃ ꯇꯝꯕꯤꯔꯒꯦ ꯃꯇꯥꯒꯨꯝ ꯃꯥꯅ ꯊꯥꯔꯤꯕ ꯍꯨ ꯇꯩꯕ ꯁꯥ ꯃꯆꯦꯠꯁꯤꯡ ꯑꯗꯨ ꯃꯔꯣꯜ ꯃꯔꯣꯜ ꯂꯣꯟꯈꯠꯅꯔꯒ ꯃꯊꯛꯇ ꯃꯈꯣꯡ ꯍꯥꯝꯖꯤꯜꯂꯝꯂꯤꯕꯅꯤ꯫ ꯍꯞꯇꯥ ꯑꯃ ꯆꯪꯅ ꯅꯦꯠꯂꯨꯕꯗ ꯆꯞꯈꯥꯏꯕꯤ ꯈꯣꯡꯅꯦꯠꯂꯥꯡ ꯀꯌꯥ ꯃꯆꯤ ꯃꯆꯤ ꯄꯥꯛ ꯁꯟꯅ ꯊꯥꯈꯤ꯫ ꯁꯤꯗꯁꯨ ꯂꯥꯡ ꯈꯨꯗꯤꯡꯃꯛ ꯂꯣꯕꯣꯅ ꯇꯔꯥꯏꯅ ꯄꯨꯊꯣꯛꯂꯝꯈꯤ꯫ ꯌꯥꯝ ꯅꯨꯡꯉꯥꯏꯔꯤꯗꯤ ꯃꯥꯒꯤ ꯀꯥꯡꯕꯨꯁꯤꯡꯗꯨ ꯊꯨꯗꯅꯕꯅꯤ, ꯃꯈꯣꯏꯅ ꯂꯥꯛꯄꯗ ꯏꯍꯥꯡ ꯍꯥꯡꯅ ꯎꯅꯕꯅꯤ ꯍꯥꯏꯗꯨꯅ ꯈꯣꯡꯅꯦꯠ ꯂꯥꯡꯁꯤꯡ ꯑꯗꯨꯒꯤ ꯑꯀꯣꯏꯕ ꯑꯀꯣꯏꯕꯗꯨ ꯂꯣꯕꯣꯅ ꯌꯥꯝ ꯆꯦꯛꯁꯤꯟꯅ ꯍꯣꯒꯥꯏ ꯍꯣꯒꯥꯏꯗꯨꯅ ꯊꯝꯃꯝꯈ꯭ꯔꯤꯕꯅꯤ꯫ ꯃꯍꯧꯁꯥꯒꯤ ꯈꯨꯠꯁꯦꯝꯗꯒꯤ ꯁꯥꯍꯤꯡ ꯆꯥꯕ ꯖꯤꯕ ꯑꯃ ꯑꯣꯏꯔꯝꯕꯅ ꯁꯟꯕꯤ ꯌꯥꯎ ꯆꯥꯖꯕꯗꯨꯅꯤ꯫ ꯃꯁꯤ ꯃꯈꯣꯏꯒꯤ ꯃꯆꯤꯟꯖꯥꯛꯅꯤ, ꯃꯅꯥꯅꯤ꯫ ꯑꯗꯨꯕꯨ ꯂꯣꯕꯣ ꯍꯥꯏꯔꯤꯕ ꯀꯩꯁꯥꯜ ꯑꯁꯤꯗꯤ ꯁꯥꯖꯠ ꯈꯣꯡꯊꯥꯡ ꯆꯪꯈꯣꯟꯕ, ꯂꯨꯆꯤꯡ ꯄꯨꯔꯦꯜꯒꯤ ꯒꯨꯟꯇꯅ ꯌꯣꯝꯕ, ꯃꯖꯥꯇꯤꯕꯨ ꯅꯨꯡꯁꯤꯕ, ꯃꯥꯒꯤ ꯀꯥꯡꯂꯨꯞꯄꯨ ꯑꯁꯣꯏ ꯑꯉꯥꯝ ꯊꯣꯛꯍꯟꯅꯤꯡꯗꯕ ꯑꯇꯥꯡꯕ ꯀꯩꯁꯥꯜ ꯑꯃꯅꯤ ꯍꯥꯏꯕꯁꯤ ꯁꯥꯗꯥꯟꯕ ꯊꯣꯝꯁꯟꯅ ꯌꯥꯝ ꯃꯌꯦꯛ ꯁꯦꯡꯅ ꯈꯪꯕ ꯍꯧꯔꯛꯈꯤ꯫ ꯅꯣꯡꯃꯗꯤ ꯎꯟꯗ ꯇꯥꯕ ꯂꯣꯕꯣꯒꯤ ꯈꯣꯡꯒꯨꯜꯗ ꯈꯔ ꯄꯤꯛꯊꯕ ꯈꯣꯡꯒꯨꯜ ꯑꯃꯅ ꯃꯊꯛꯇ ꯅꯦꯠꯁꯤꯜꯂꯒ ꯆꯠꯈꯤꯕꯒꯤ ꯂꯣꯟꯁꯤꯟꯅꯔꯕ ꯈꯣꯡꯒꯨꯜ ꯃꯃꯤ ꯁꯥꯗꯥꯟꯕ ꯑꯁꯤꯅ ꯎꯔꯛꯈꯤ꯫ ꯑꯁꯨꯝꯅ ꯀꯩꯁꯥꯜ ꯂꯨꯆꯤꯡꯕ ꯑꯃꯒꯤ ꯈꯣꯡꯒꯨꯜ ꯃꯊꯛꯇ ꯑꯇꯣꯞꯄ ꯀꯩꯁꯥꯜ ꯑꯃꯅ ꯅꯦꯠꯂꯒ ꯆꯠꯁꯤꯟꯕ ꯍꯥꯏꯕꯁꯤ ꯃꯁꯤ ꯀꯩꯁꯥꯜꯁꯤꯡꯒꯤ ꯆꯠꯅꯕꯤꯗ ꯇꯧꯍꯩꯗꯕ ꯊꯕꯛꯅꯤ꯫ ꯀꯩꯁꯥꯜꯗꯨ ꯂꯨꯆꯤꯡꯕꯒꯤ ꯗꯟꯗꯤ ꯐꯥꯎꯕ ꯐꯪꯕ ꯌꯥꯔꯤꯕꯅꯤ꯫ ꯈꯨꯟꯖꯥꯁꯤꯡ ꯑꯗꯨꯅ ꯑꯁꯨꯝꯅ ꯁꯦꯡꯗꯣꯔꯛꯈꯤ ꯃꯗꯨꯗꯤ ꯂꯣꯕꯣꯒꯤ ꯈꯣꯡꯒꯨꯜ ꯃꯊꯛꯇ ꯇꯥꯔꯤꯕ ꯈꯣꯡꯒꯨꯜ ꯑꯗꯨ ꯃꯗꯨ ꯑꯇꯩ ꯀꯅꯥꯒꯤꯁꯨ ꯅꯠꯇꯦ, ꯃꯥꯒꯤ ꯆꯥꯅꯊꯣꯏꯕꯤ ꯕ꯭ꯂꯦꯡꯀꯥꯒꯤ ꯈꯣꯡꯒꯨꯜꯅꯤ꯫ ꯂꯣꯕꯣꯅ ꯕ꯭ꯂꯦꯡꯀꯥꯕꯨ ꯑꯗꯨꯛꯀꯤ ꯃꯇꯤꯛ ꯅꯨꯡꯁꯤꯖꯕꯅꯤ꯫ ꯕ꯭ꯂꯦꯡꯀꯥꯅ ꯍꯦꯛ ꯇꯧꯔꯤꯃꯈꯩ ꯂꯣꯕꯣꯅ ꯌꯥꯗꯕ ꯑꯃꯠꯇ ꯂꯩꯇꯦ꯫ ꯃꯈꯣꯏ ꯑꯅꯤꯗꯤ ꯁꯦꯠꯅ ꯈꯥꯏꯅꯕ ꯌꯥꯗ꯭ꯔꯕꯅꯤ, ꯑꯃꯅ ꯑꯃꯒꯤꯗꯃꯛ ꯄꯣꯛꯂꯛꯈꯤꯕꯅꯤ꯫ ꯕ꯭ꯂꯦꯡꯀꯥ, ꯉꯧꯔꯣꯛ ꯉꯧꯕ, ꯂꯝꯕꯥ ꯂꯩꯇ ꯐꯖꯕ ꯀꯩꯁꯥꯜ ꯑꯃꯣꯝꯅꯤ꯫ ꯂꯣꯕꯣꯒꯤ ꯃꯇꯤꯛ ꯃꯌꯥꯏꯅ ꯃꯥꯒꯤ ꯃꯊꯃꯣꯏ ꯁꯨꯝꯍꯠꯄ ꯍꯧꯈ꯭ꯔꯃꯛꯁꯨ, ꯊꯣꯝꯁꯟ, ꯃꯥꯅ ꯃꯐꯝꯁꯤꯗ ꯂꯥꯛꯈ꯭ꯔꯤꯕꯁꯤꯃꯛꯇꯤ ꯂꯣꯕꯣ ꯍꯥꯠꯄ ꯍꯥꯏꯕ ꯄꯥꯟꯗꯝ ꯑꯁꯤꯒꯤ ꯃꯈꯥꯗꯅꯤ꯫ ꯁꯤꯗꯤ ꯃꯥꯒꯤ ꯏꯖꯠꯀꯤ ꯋꯥꯐꯝꯅꯤ꯫ ꯃꯔꯝꯁꯤꯅ ꯃꯥ ꯂꯣꯕꯣ ꯍꯥꯠꯅꯕ ꯑꯅꯧꯕ ꯂꯥꯂꯣꯡ ꯑꯃꯒ ꯑꯃꯨꯛ ꯌꯥꯠꯂꯛꯈꯤ꯫ ꯍꯟꯗꯛꯇꯤ ꯃꯥꯅ ꯈꯣꯡꯅꯦꯠ ꯂꯥꯡꯁꯤꯡ ꯑꯗꯨ ꯅꯥꯄꯤ ꯁꯤꯡꯕꯤ ꯀꯨꯞꯁꯤꯜꯂꯒ ꯂꯣꯟꯅ ꯊꯨꯞꯅ ꯊꯥꯛꯄꯒꯤ ꯃꯍꯨꯠꯇ ꯑꯐꯣꯡꯕ ꯑꯅꯥꯟꯕ ꯃꯐꯝ ꯑꯃꯗ ꯑꯣꯏꯅ ꯐꯣꯡꯅ ꯊꯥꯛꯂꯝꯈꯤ꯫ ꯑꯗꯨꯒ ꯈꯣꯡꯅꯦꯠ ꯂꯥꯡꯁꯤꯡ ꯑꯗꯨꯒꯤ ꯃꯅꯥꯛꯇ ꯍꯨ ꯇꯩꯗꯕ ꯇꯒꯠ ꯇꯒꯠ ꯇꯦꯛꯄ ꯁꯥ ꯃꯄꯥꯛ ꯑꯅꯤꯁꯨ ꯊꯝꯖꯤꯜꯂꯝꯈꯤ꯫ ꯑꯗꯨꯒ ꯊꯥꯏꯅ ꯍꯥꯠꯈꯤꯕ ꯀꯩꯁꯥꯜ ꯑꯃꯒꯤ ꯑꯀꯛꯄ ꯃꯈꯣꯡꯅ ꯈꯣꯡꯅꯦꯠ ꯂꯥꯡ ꯑꯃꯁꯨꯡ ꯁꯥ ꯃꯄꯥꯛ ꯑꯅꯤꯗꯨꯒꯤ ꯑꯀꯣꯏꯕꯗ ꯄꯔꯦꯡ ꯁꯥꯅ ꯈꯣꯡꯒꯨꯜ ꯅꯝꯁꯤꯟꯗꯨꯅ ꯀꯩꯁꯥꯜ ꯑꯃ ꯂꯥꯛꯑꯝꯕꯒꯤ ꯃꯑꯣꯡ ꯃꯥꯟꯅꯕ ꯈꯣꯡꯒꯨꯜ ꯃꯃꯤ ꯅꯝꯁꯤꯟꯗꯨꯅ ꯊꯝꯂꯝꯈꯤ꯫ ꯅꯨꯃꯤꯠꯁꯤꯒꯤ ꯑꯍꯤꯡꯗ ꯑꯇꯠ ꯑꯈꯝ ꯂꯩꯇ ꯁꯥꯎꯅ ꯈꯣꯡꯕ ꯂꯣꯕꯣꯒꯤ ꯈꯣꯟꯖꯦꯜꯅ ꯀꯔꯝꯕꯨ ꯄꯨꯡꯅꯤꯟ ꯅꯤꯟꯈꯤ꯫ ꯂꯣꯕꯣ ꯂꯥꯡꯗ ꯊꯨꯔꯝꯂꯅꯤ ꯈꯟꯅ ꯈꯨꯟꯖꯥ ꯄꯨꯝꯕꯁꯨ ꯌꯥꯝ ꯍꯔꯥꯎꯅꯈꯤ꯫ ꯑꯉꯟꯕ ꯑꯌꯨꯛꯇ ꯁꯥꯗꯥꯟꯕ ꯊꯣꯝꯁꯟꯅ ꯂꯨꯆꯤꯡꯗꯨꯅ ꯈꯨꯟꯖꯥ ꯀꯌꯥꯒ ꯂꯣꯏꯅꯅ ꯂꯥꯡ ꯊꯥꯛꯐꯝꯗ ꯂꯥꯛꯈꯤ꯫ ꯃꯣꯏꯅ ꯂꯥꯡ ꯊꯥꯛꯐꯝ ꯌꯧꯔꯛꯄꯗ ꯊꯨꯔꯝꯂꯤꯕ ꯑꯗꯨꯗꯤ ꯆꯨꯡ ꯐꯤꯔꯥꯟ ꯆꯥꯅ ꯐꯖꯕꯤ, ꯎꯟꯒ ꯃꯆꯨ ꯃꯥꯟꯅꯕꯤ ꯂꯣꯕꯣꯒꯤ ꯆꯥꯅꯊꯣꯏꯕꯤ ꯕ꯭ꯂꯦꯡꯀꯥ ꯑꯣꯏꯔꯝꯈꯤ꯫ ꯅꯍꯥꯟꯈꯩꯗꯤ ꯑꯊꯥꯞꯄꯗꯒꯤꯗ ꯎꯕꯅꯤ꯫ ꯅꯛꯁꯤꯜꯂꯛꯄꯗ ꯐꯖꯕ ꯕ꯭ꯂꯦꯡꯀꯥꯒꯤ ꯃꯐꯖꯗ ꯊꯣꯝꯁꯟ ꯌꯥꯎꯅ ꯈꯨꯟꯖꯥꯁꯤꯡ ꯃꯃꯤꯠ ꯀꯨꯞꯇ ꯌꯦꯡꯅꯔꯤ꯫ ꯃꯔꯥꯏꯕꯛ ꯊꯤꯔꯒꯗꯕ ꯕ꯭ꯂꯦꯡꯀꯥ ꯁꯥꯡꯊ ꯁꯥꯡꯊ ꯈꯣꯡꯗꯨꯅ ꯃꯥꯒꯤ ꯂꯣꯕꯣꯕꯨ ꯀꯧꯕ ꯇꯣꯛꯇ꯭ꯔꯤ꯫ ꯂꯣꯕꯣ, ꯉꯔꯥꯡ ꯑꯍꯤꯡꯁꯨ ꯃꯥ ꯕ꯭ꯂꯦꯡꯀꯥꯕꯨ ꯁꯨꯡꯊꯥ ꯊꯥꯗꯣꯛꯆꯈꯤꯗꯕꯅꯤ꯫ ꯂꯥꯡꯗꯨ ꯃꯌꯥꯅ ꯆꯤꯛꯊꯠꯇꯨꯅ ꯂꯧꯊꯣꯛꯅꯕ ꯃꯥ ꯌꯥꯝ ꯀꯟꯅ ꯍꯣꯠꯅꯖꯔꯝꯕꯅꯤ꯫ ꯍꯧꯖꯤꯛꯁꯨ ꯃꯥ ꯅꯥꯔꯛ ꯑꯃꯗꯒꯤ ꯈꯨꯟꯖꯥꯁꯤꯡꯗꯨ ꯍꯟꯈꯤꯕ ꯉꯥꯏꯔꯤ꯫ ꯃꯊ꯭ꯋꯥꯏ ꯁꯣꯛꯅ ꯃꯃꯤꯠ ꯃꯥꯒꯤ ꯕ꯭ꯂꯦꯡꯀꯥꯗꯕꯨ ꯌꯦꯡꯗꯨꯅ ꯂꯩꯔꯤ꯫ ꯈꯨꯟꯖꯥꯁꯤꯡ ꯑꯗꯨꯅ ꯕ꯭ꯂꯦꯡꯀꯥꯕꯨ ꯊꯧꯔꯤꯅ ꯆꯦꯖꯦꯠ ꯄꯨꯟꯁꯤꯜꯂꯒ ꯂꯣꯕꯣꯒꯤ ꯃꯃꯤꯠ ꯃꯃꯥꯡꯃꯛꯇꯗ ꯀꯂꯛ ꯄꯦꯟꯅ ꯃꯤꯅꯨꯡꯁꯤ ꯂꯩꯇ ꯆꯤꯡꯉꯒ ꯄꯨꯕꯤꯈꯤ꯫ ꯃꯃꯤꯠꯅ ꯎꯔꯤꯕꯗꯨ ꯃꯊꯃꯣꯏꯗ ꯄꯥꯜꯂꯕꯗ ꯂꯣꯕꯣꯅ ꯇꯦꯡꯊꯥꯕꯗꯨ ꯑꯇꯥꯕ ꯃꯍꯧꯁꯥ ꯏꯃꯥ ꯐꯥꯎꯕ ꯁꯣꯏꯗꯅ ꯀꯞꯂꯝꯒꯅꯤ꯫ ꯑꯋꯥꯕꯅ ꯈꯟꯊꯗ꯭ꯔꯕ ꯈꯣꯡꯊꯥꯡ ꯊꯥꯡꯂꯕ ꯂꯣꯕꯣ ꯃꯥꯒꯤ ꯕ꯭ꯂꯦꯡꯀꯥꯒꯤ ꯈꯣꯡꯒꯨꯜ ꯂꯤꯕ ꯍꯧꯔꯛꯈꯤ꯫ ꯅꯨꯡꯁꯤꯕ ꯑꯃꯒꯤ ꯅꯤꯡꯁꯤꯡꯕꯅ ꯎꯅ ꯎꯅ ꯃꯃꯤꯠ ꯇꯥꯡꯂꯕ ꯂꯣꯕꯣ ꯈꯣꯡꯅꯦꯠ ꯂꯥꯡ ꯑꯃꯗ ꯊꯨꯈꯤ꯫ ꯕ꯭ꯂꯦꯡꯀꯥꯒꯤ ꯃꯅꯥꯛ ꯌꯧꯗꯕ ꯌꯥꯗꯦ ꯈꯟꯕ ꯑꯗꯨꯅ ꯂꯣꯕꯣ ꯑꯍꯥꯟꯕ ꯂꯥꯡ ꯑꯁꯤꯗꯤ ꯃꯊꯧꯅꯥ ꯄꯨꯝꯕ ꯐꯨꯗꯣꯛꯇꯨꯅ ꯃꯥ ꯆꯤꯛꯊꯠꯇꯨꯅ ꯂꯧꯊꯣꯛꯆꯈꯤ꯫ ꯑꯗꯨꯕꯨ ꯈꯣꯡꯅꯦꯠ ꯂꯥꯡ 130 ꯂꯩꯕ ꯃꯐꯝ ꯑꯃꯗ ꯍꯥꯠꯇꯣꯛꯄꯤꯈ꯭ꯔꯕ ꯕ꯭ꯂꯦꯡꯀꯥꯒꯤ ꯈꯣꯡꯒꯨꯜ ꯅꯝꯁꯤꯟꯗꯨꯅ ꯂꯧꯅꯝꯕ ꯈꯣꯡꯒꯨꯜ ꯃꯃꯤꯅ ꯂꯣꯕꯣꯕꯨ ꯂꯧꯅꯝ ꯂꯥꯡ ꯊꯛꯐꯝ ꯑꯃꯗ ꯄꯨꯁꯤꯜꯂꯛꯈꯤ꯫ ꯂꯥꯡꯗ ꯊꯨꯔꯕ ꯃꯇꯨꯡ ꯂꯣꯕꯣ ꯕ꯭ꯂꯦꯡꯀꯥꯒꯨꯝ ꯁꯒꯣꯜ ꯑꯃꯅ ꯆꯤꯡꯉꯒ ꯐꯥꯔꯝ ꯑꯃꯗ ꯄꯨꯔꯛꯈꯤ꯫ ꯂꯣꯕꯣ ꯏꯁꯤꯡ ꯃꯔꯤꯛ ꯑꯃꯐꯥꯎ ꯊꯛꯈꯤꯗꯦ, ꯑꯊꯥꯕ ꯁꯥꯗꯣꯡ ꯆꯥꯈꯤꯗꯦ꯫ ꯃꯥꯒꯤ ꯑꯔꯣꯏꯕ ꯃꯤꯠꯀꯨꯞꯇꯨꯗ ꯇꯦꯡꯕꯥꯡ ꯄꯤꯅꯕ ꯃꯄꯥꯡ ꯑꯃꯠꯇꯁꯨ ꯀꯧꯈꯤꯗꯦ꯫ ꯃꯊꯪꯒꯤ ꯑꯌꯨꯛꯇ ꯂꯣꯕꯣ ꯃꯄꯥꯡꯒꯜ ꯃꯥꯡꯈ꯭ꯔꯕ ꯅꯣꯡꯁꯥꯒꯨꯝ, ꯅꯤꯡꯇꯝꯕ ꯃꯥꯡꯈ꯭ꯔꯕ ꯎꯃꯥꯏꯕꯤꯒꯨꯝ ꯃꯥꯒꯤ ꯆꯥꯟꯅꯊꯣꯏꯕꯤ ꯕ꯭ꯂꯦꯡꯀꯥꯒꯤ ꯃꯅꯥꯛꯇ ꯆꯠꯂꯝꯈꯤ, ꯁꯤꯔꯝꯈꯤ꯫ ꯁꯥꯗꯥꯟꯕ ꯑꯃꯠꯇꯅ ꯂꯥꯛꯆꯕ ꯉꯝꯈꯤꯗꯕ ꯂꯣꯕꯣꯅ ꯅꯨꯡꯁꯤꯕꯒꯤꯗꯃꯛ ꯆꯤꯡꯅꯗꯨꯅ ꯃꯊ꯭ꯋꯥꯏ ꯀꯠꯊꯣꯛꯂꯝꯕ ꯑꯁꯤꯅ ꯊꯣꯝꯁꯟꯕꯨ ꯃꯇꯝ ꯆꯨꯞꯄꯒꯤ ꯍꯣꯡꯍꯜꯂꯝꯈꯤꯕꯅꯤ꯫ ꯊꯣꯝꯁꯟꯅ ꯍꯥꯏꯖꯕꯗꯒꯤ ꯃꯈꯣꯏꯅ ꯂꯣꯕꯣꯕꯨ ꯕ꯭ꯂꯦꯡꯀꯥꯒꯤ ꯃꯅꯥꯛꯇ ꯊꯥꯡꯖꯤꯜꯂꯛꯈꯤ꯫ ꯑꯃꯛꯄ ꯌꯥꯎꯗ ꯅꯨꯡꯁꯤꯅꯖꯔꯝꯕ ꯖꯤꯕ ꯑꯅꯤꯗꯨꯒꯤ ꯊꯋꯥꯏ ꯌꯥꯎꯗ꯭ꯔꯕ ꯍꯛꯆꯥꯡ ꯑꯅꯤꯗꯣ ꯃꯀꯣꯛ ꯃꯁꯦꯜ, ꯃꯅꯥꯇꯣꯟ ꯃꯁꯦꯜ ꯊꯤꯡꯖꯤꯟꯍꯟꯗꯨꯅ ꯊꯝꯕꯤꯔꯦ꯫ ꯍꯥꯏꯅꯔꯨꯕ ꯂꯩꯇ ꯁꯤꯟꯊꯖꯔꯛꯄ ꯄꯤꯔꯥꯡꯂꯛꯇ ꯊꯣꯝꯁꯟ, "ꯑꯩ ꯁꯣꯏꯈ꯭ꯔꯦ꯫ ꯑꯩ ꯅꯈꯣꯏ ꯑꯅꯤꯗ ꯌꯥꯝ ꯁꯣꯏꯈ꯭ꯔꯦ꯫ ꯍꯧꯖꯤꯛꯇꯤ ꯅꯈꯣꯏ ꯑꯅꯤꯕꯨ ꯀꯅꯥꯅꯁꯨ ꯈꯥꯏꯗꯣꯛꯄ ꯉꯝꯂꯔꯣꯏ꯫" ꯊꯧꯗꯣꯛꯁꯤꯒꯤ ꯃꯇꯨꯡꯗꯒꯤ ꯊꯣꯝꯁꯟ ꯃꯥ ꯃꯄꯨꯟꯁꯤꯒꯤ ꯁꯥ ꯇꯥꯟꯕ ꯇꯣꯛꯈꯤ꯫ ꯂꯝꯂꯛꯀꯤ ꯁꯥ ꯎꯆꯦꯛ ꯀꯟꯗꯕ ꯌꯥꯗꯦ ꯍꯥꯏꯕ ꯈꯣꯜꯂꯥꯎꯒ ꯂꯣꯏꯅꯅ ꯃꯥꯅ ꯁꯤꯡꯊꯥꯅꯤꯡꯉꯥꯏ ꯑꯣꯏꯕ ꯀꯦꯝꯄꯦꯟ ꯀꯌꯥ ꯍꯧꯗꯣꯛꯂꯝꯈꯤ꯫ ꯃꯥꯅ ꯍꯤꯡꯂꯤꯉꯩ ꯂꯣꯕꯣꯗ ꯁꯩꯊꯥꯕ ꯂꯥꯏꯔꯤꯛ ꯑꯃꯁꯨ ꯏꯔꯝꯈꯤ꯫ ꯑꯗꯨꯕꯨ ꯃꯥꯒꯤ ꯃꯔꯝꯒꯤ ꯂꯣꯕꯣ ꯑꯃꯗꯤ ꯕ꯭ꯂꯦꯡꯀꯥ ꯁꯤꯍꯟꯈꯤꯕ ꯑꯗꯨꯒꯤꯗꯃꯛꯇꯗꯤ ꯊꯣꯝꯁꯟ ꯃꯥꯒꯤ ꯄꯨꯟꯁꯤꯒꯤ ꯑꯔꯣꯏꯕ ꯃꯤꯀꯨꯞꯇ ꯐꯥꯎꯕ ꯃꯁꯥꯅ ꯃꯁꯥꯕꯨ ꯉꯥꯛꯆꯕꯗꯤ ꯉꯝꯈꯤꯗꯦ꯫ ꯃꯁꯤꯅꯤ ꯃꯤꯑꯣꯏꯕ ꯑꯃꯕꯨ ꯃꯄꯨꯡ ꯐꯥꯅ ꯍꯣꯡꯍꯟꯕ ꯉꯝꯈꯤꯕ ꯀꯩꯁꯥꯜ ꯑꯃꯒꯤ ꯋꯥꯔꯤ꯫